ꯃꯌꯥꯝ ꯅꯨꯡꯉꯥꯏꯕꯤꯔꯤ? ꯃꯌꯥꯝ ꯅꯨꯡꯉꯥꯏꯕꯤꯔꯤ? ꯃꯌꯥꯝ, ꯑꯩ ꯉꯁꯤꯒꯤ ꯕ꯭ꯂꯣꯒꯁꯦ ꯑꯩꯈꯣꯏꯒꯤ ꯏꯁꯇ꯭ꯔꯤꯠ ꯚꯦꯟꯗꯔꯒꯤ ꯃꯇꯥꯡꯒ ꯑꯗꯨꯒ ꯄꯞꯖꯤꯒꯤ ꯄꯣꯠ ꯆꯩ ꯌꯣꯟꯐꯝ ꯑꯃꯒ ꯎꯠꯆꯔꯛꯀꯦꯕ꯫ ꯑꯗꯣ ꯄꯞꯖꯤꯒꯤꯗꯣ ꯌꯥꯝꯅ ꯁꯥꯡꯗꯧ ꯃꯥꯟꯗꯦꯗ, ꯑꯩꯅ ꯏꯁꯇ꯭ꯔꯤꯠ ꯚꯦꯟꯗꯔꯒ ꯄꯨꯟꯁꯤꯜꯂꯒꯦꯅ ꯇꯧꯕꯅꯦꯕ꯫ ꯑꯗꯨꯒꯤ ꯃꯃꯥꯡꯗ ꯂꯩꯔꯤꯁꯦ ꯑꯩꯈꯣꯏꯒꯤ ꯄꯣꯠ ꯆꯩ ꯂꯩꯐꯝꯅꯦꯕ꯫ ꯄꯣꯠ ꯆꯩ ꯂꯩꯐꯝ ꯑꯣꯏꯇꯥꯔꯁꯨ ꯑꯩꯈꯣꯏꯒꯤ ꯃꯄꯥꯟꯗꯅ ꯏꯁꯇ꯭ꯔꯤꯠ ꯚꯦꯟꯗꯔꯒꯤ ꯇꯥꯏꯞꯇ ꯄꯣꯠ ꯆꯩ ꯌꯣꯜꯂꯦꯕ, ꯊꯥꯔ ꯊꯥꯔꯒ꯫ ꯑꯗꯣ ꯁꯤꯗ ꯄꯣꯠ ꯃꯌꯥꯝ ꯑꯃ ꯌꯣꯟꯒꯦꯁꯦ ꯑꯩ ꯃꯌꯥꯝꯗꯣ ꯎꯠꯆꯔꯛꯀꯦ꯫ ꯃꯌꯥꯝ ꯂꯣꯏꯐꯥꯎ ꯌꯦꯡꯕꯤꯌꯣ ꯚꯤꯗꯤꯑꯣꯁ ꯂꯣꯏꯅ꯫ ꯊꯥꯒꯠꯆꯔꯤ꯫ ꯑꯁꯤꯗꯁꯨ ꯃꯣꯏ ꯌꯣꯜꯂꯦ, ꯈꯥꯃꯦꯟ ꯀꯔꯤ ꯀꯔꯥ ꯁꯨꯃꯥꯏꯅ ꯁꯣꯔꯣꯛꯀꯤ ꯃꯇꯥꯏ ꯃꯇꯥꯏꯗ ꯌꯣꯟꯗꯣꯏꯅꯦ꯫ ꯁꯤꯁꯤꯅ ꯂꯩ ꯀꯔꯤ ꯀꯔꯥ ꯌꯣꯜꯂꯦ꯫ ꯑꯗꯣ ꯑꯩꯈꯣꯏꯒꯤ ꯕꯣꯕꯣꯛ ꯁꯣꯛꯁꯨ ꯌꯣꯜꯂꯦ꯫ ꯈꯣꯡ ꯃꯣꯖꯥ ꯂꯨꯄꯥ 10 ꯄꯤ꯫ ꯑꯁꯨꯃꯥꯏꯅ ꯌꯣꯜꯂꯦ ꯃꯣꯏꯁꯦ꯫ ꯑꯁꯤꯒꯤ ꯃꯃꯥꯡꯁꯤꯅ ꯁꯨꯄꯔ ꯃꯥꯔꯀꯦꯠꯅꯦꯕ꯫ ꯑꯗꯣ ꯁꯨꯄꯔ ꯃꯥꯔꯀꯦꯠꯇꯒꯤ ꯃꯄꯥꯟꯗ ꯌꯣꯟꯕ ꯍꯥꯏꯇꯥꯔꯦ꯫ ꯂꯩ ꯅꯨꯡꯒꯁꯨ ꯌꯣꯜꯂꯤ ꯁꯤꯗ꯫ ꯃꯣꯏꯁꯦ ꯁꯤꯁꯦ ꯑꯩꯈꯣꯏꯒꯤ ꯃꯇꯝ ꯂꯩꯌꯦꯕ꯫ ꯄꯨꯂꯤꯁꯅ ꯅꯠꯇ꯭ꯔꯗꯤ ꯄꯨꯂꯤꯁꯅꯒ ꯇꯥꯟꯗꯣꯏꯅꯦꯕ ꯃꯣꯏꯁꯦ꯫ ꯑꯩꯒ ꯏꯃꯥꯟꯅꯕ ꯑꯃꯒ ꯂꯥꯛꯏꯅꯦ꯫ ꯁꯤꯗꯁꯨ ꯌꯣꯜꯂꯦ꯫ ꯑꯂꯨ ꯌꯣꯜꯂꯦ ꯃꯣꯏꯁꯦ꯫ ꯑꯣ, ꯅꯥꯀꯟ ꯅꯥꯀꯟꯗꯁꯨ ꯀꯩꯅꯣ ꯂꯩ, ꯑꯩꯈꯣꯏꯒꯤ ꯗꯨꯀꯥꯟ ꯃꯆꯥ ꯃꯆꯥꯁꯤꯡ ꯂꯩ꯫ ꯑꯁꯤꯒꯤ ꯃꯃꯥꯡꯗ ꯂꯩꯔꯤꯁꯦ, ꯁꯤꯁꯤꯅ ꯑꯩꯈꯣꯏꯒꯤ ꯃꯥꯏ ꯃꯥꯏꯒꯤ ꯑꯦꯄꯥꯔꯠꯃꯦꯟ ꯉꯥꯛꯇꯅꯦꯕ꯫ ꯑꯁꯤꯗꯅ ꯂꯩ ꯌꯣꯜꯂꯦ꯫ ꯁꯤ ꯂꯩꯁꯤ ꯐꯖꯅꯤ꯫ ꯑꯐꯇꯤꯀꯥ, ꯑꯁꯤꯁꯤꯅ ꯐꯥꯔꯃꯥꯁꯤꯅꯤ꯫ ꯃꯣꯏꯁꯦ ꯑꯐꯇꯤꯀꯥ ꯀꯧꯋꯦ, ꯐꯥꯔꯃꯥꯁꯤ꯫ ꯑꯁꯤꯗ ꯑꯕꯣꯛ ꯑꯃꯁꯨ ꯃꯈꯥꯗ ꯌꯣꯜ꯫ ꯑꯥꯗꯁꯨ ꯂꯩ ꯌꯥꯝ ꯁꯥꯡꯅ ꯌꯣꯜꯂꯦ ꯃꯣꯏꯁꯦ꯫ ꯑꯗꯣ ꯗꯨꯀꯥꯟ ꯐꯝꯕ ꯃꯤꯗꯤ ꯌꯥꯝꯅ ꯌꯥꯝꯗ꯭ꯔꯦ꯫ ꯗꯨꯀꯥꯟ ꯐꯝꯕ ꯃꯤꯗꯤ ꯌꯥꯝꯅ ꯌꯥꯝꯗꯦ꯫ ꯁꯤꯗꯅ ꯗ꯭ꯔꯥꯏ ꯐ꯭ꯔꯨꯠ ꯂꯩꯔꯦ꯫ Dry fruit. ꯑꯁꯤꯁꯤꯅ ꯗ꯭ꯔꯥꯏ ꯐ꯭ꯔꯨꯠ ꯉꯥꯛꯇꯅꯤ꯫ ꯀꯦꯐ ꯂꯩꯔꯤ꯫ ꯑꯁꯤꯗꯅ ꯊꯤ ꯍꯣꯡꯕꯅꯦꯕ ꯁꯨꯃꯥꯏꯅ ꯌꯣꯟꯕꯁꯤꯅ꯫ ꯃꯣꯏꯗꯤ ꯐ꯭ꯂꯥꯋꯔꯁꯦ, ꯂꯩꯁꯦ ꯕꯨꯀꯦꯠ ꯕꯨꯀꯦꯠ ꯌꯥꯝ ꯂꯩꯅꯕꯅꯤ꯫ ꯁꯤ ꯅꯨꯄꯤꯈꯩꯒꯤ ꯐꯤꯔꯣꯜ ꯌꯣꯜꯂꯤꯁꯤꯗꯤ꯫ У меня есть колготки такие. ꯆꯤꯡꯍꯤ ꯃꯅꯝ ꯅꯝ꯫ ꯑꯁꯤꯒꯤ ꯀꯩꯅꯣ, ꯑꯁꯤ ꯀꯩꯅꯣ ꯌꯦꯡꯒꯦ꯫ ꯁꯤ ꯆꯤꯡꯍꯤ ꯃꯅꯝ ꯅꯝꯁꯤ ꯀꯩꯅꯣ꯫ ꯆꯤꯡꯍꯤ ꯃꯅꯝ ꯅꯝꯕ ꯋꯥꯅꯤ꯫ ꯀꯥꯏꯗꯅꯣ ꯈꯪꯗꯦ ꯑꯁ꯭ꯋꯥꯏꯁꯦ꯫ ꯑꯩꯉꯣꯟꯗ ꯃꯣꯏꯒꯤ, ꯑꯩꯅ ꯁꯨꯃꯥꯏꯅ ꯀꯦꯃꯦꯔꯥ ꯊꯥꯡꯒꯠꯂ ꯆꯠꯄꯁꯤꯗꯀꯣ, ꯕ꯭ꯂꯣꯒꯔ ꯍꯪꯉꯛꯏꯕ꯫ ꯑꯩꯁꯦ ꯏꯀꯥꯏꯗꯅꯀꯣ, "ꯅꯠꯇꯦ, ꯅꯠꯇꯦ", ꯑꯩꯅ ꯍꯥꯏꯁꯦ, "ꯑꯩꯗꯤ ꯁꯨꯝ ꯃꯦꯃꯣꯔꯤꯒꯤ ꯑꯣꯏꯅ ꯇꯧꯕꯅꯤ" ꯍꯥꯏ꯫ ꯏꯀꯥꯏ ꯍꯥꯏꯕ ꯕ꯭ꯂꯣꯒꯔ꯫ ꯏꯕꯨꯗꯤ ꯏꯀꯥꯏꯗꯦꯗ, ꯑꯗꯨ ꯑꯣꯏꯔꯣꯃꯤꯅ꯫ ꯑꯗꯨ ꯑꯣꯏꯇꯥꯔꯁꯨ ꯀꯩ ꯍꯥꯏꯅꯤ, ꯂꯩꯗꯅ ꯁꯨꯝ ꯃꯤꯃꯥꯡ ꯇꯨꯃꯥꯡ ꯈꯪꯗꯒꯤ ꯀꯦꯃꯦꯔꯥ ꯁꯨꯝ ꯊꯥꯡꯒꯠ ꯊꯥꯡꯒꯠ ꯆꯠꯄꯗꯣ ꯁꯨꯃꯥꯏꯅ ꯁꯨꯝ꯫ ꯑꯗꯨꯏ꯫ ꯑꯁ, ꯃꯥꯏꯁꯦ ꯅꯣꯏꯔꯦ꯫ ꯃꯃꯥꯡꯗ ꯑꯃ ꯂꯩ, ꯀꯩꯅꯣ ꯁꯤꯗ ꯀꯕꯥꯁꯇ ꯀꯩꯅꯣ ꯈꯪꯗꯦ ꯁꯤꯗꯤ꯫ ꯍꯪꯉꯛꯀꯦ ꯁꯤꯁꯦ, ꯀꯩꯅꯣ ꯈꯪꯗꯦ꯫ Можно это что? Стаканчик 200 рублей. Вода. Квас, квас, квас. Квас это что? Можно? Давай один. Один. Один, давай. ꯑꯩ ꯑꯃꯨꯛꯐꯥꯎ ꯆꯥꯗ꯭ꯔꯤꯌꯦ ꯁꯤꯒꯤ ꯀ꯭ꯋꯥꯁ ꯑꯃ ꯊꯥꯏ꯫ ꯊꯛꯇ꯭ꯔꯤꯕ, ꯀꯩꯅꯣ ꯈꯪꯗꯦ꯫ ꯊꯛꯑꯒ ꯌꯦꯡꯒꯦ꯫ ꯏꯟꯖꯥꯡ ꯅꯥꯄꯤ ꯌꯣꯜꯂꯤ ꯁꯤꯗ꯫ ꯅꯨꯡꯁꯥ ꯁꯥꯏ꯫ Спасибо. ꯍꯥꯎꯕ꯭ꯔꯥ ꯌꯦꯡꯒꯦ ꯁꯤꯁꯦ꯫ ꯑꯩ ꯑꯍꯥꯟꯕ, ꯄꯨꯟꯁꯤ ꯑꯍꯥꯟꯕꯅꯤ꯫ ꯑꯇꯤꯡꯕꯅꯤ ꯁꯤ꯫ ꯑꯉꯥꯡꯗꯤ ꯊꯛꯑꯦ, ꯑꯜꯀꯣꯍꯣꯜ ꯒꯨꯝꯕꯗꯤ ꯌꯥꯎꯔꯝꯗꯧ ꯃꯥꯟꯗꯦ꯫ ꯑꯗꯣ ꯑꯇꯤꯡꯕꯗꯧ ꯇꯧꯋꯦ꯫ ꯁꯤꯇꯥꯕꯣꯟꯒꯤ ꯑꯇꯤꯡꯕꯗꯣ, ꯑꯗꯣ ꯑꯗꯨꯃꯥꯏꯅ ꯇꯧꯋꯤ꯫ ꯑꯆꯥꯄꯣꯠ ꯑꯃ ꯆꯥꯒꯦ ꯇꯧꯕ, ꯁꯨꯔꯃꯥ ꯀꯧꯕ ꯑꯆꯥꯄꯣꯠ ꯑꯃ꯫ ꯆꯥꯛ ꯂꯥꯝꯃꯦ, ꯀꯩꯝ ꯆꯥꯗ꯭ꯔꯤ ꯑꯗꯨꯒꯤ꯫ ꯑꯁꯤꯁꯤꯅꯦ ꯁꯨꯔꯃꯥ ꯍꯥꯏꯗꯣ, ꯁꯨꯔꯃꯥ꯫ ꯑꯗꯣ ꯌꯦꯜꯂꯣ ꯃꯆꯨꯒꯤ, ꯃꯆꯨ ꯑꯅꯤ ꯑꯍꯨꯝ ꯂꯩ꯫ ꯁꯤ ꯍꯥꯎꯕ ꯁꯤꯁꯦ꯫ ꯑꯁꯤꯃ ꯆꯥꯔꯒ ꯑꯩ ꯄꯞꯖꯤꯒꯤ ꯃꯐꯝꯗꯣ ꯑꯗꯨ ꯎꯠꯆꯔꯛꯀꯦ꯫ ꯄꯞꯖꯤꯒꯤ ꯃꯐꯝꯗꯣ ꯌꯥꯝꯅ ꯆꯥꯎꯕꯗꯤ ꯅꯠꯇꯦꯗ꯫ ꯑꯩꯅ ꯁꯨꯝ ꯎꯠꯅꯤꯡꯗꯅ, ꯁꯨꯝ ꯌꯦꯡꯍꯟꯅꯤꯡꯕꯒꯤ ꯁꯨꯝ ꯑꯩꯅ ꯁꯨꯝ ꯅꯝꯖꯒꯦꯅ ꯇꯧꯕꯅꯤ꯫ ꯑꯥꯗꯒꯤ ꯁ꯭ꯇꯦꯆꯨꯁꯦ ꯂꯦꯅꯤꯟꯅꯦ꯫ ꯑꯩꯅ ꯍꯧꯖꯤꯛ ꯂꯩꯔꯤꯕ ꯁꯤꯇꯤꯁꯦ ꯃꯣꯏꯒꯤ ꯂꯦꯅꯤꯟ ꯄꯣꯛꯈꯤꯕ ꯁꯤꯇꯤꯅꯦ꯫ ꯂꯦꯅꯤꯟꯅ ꯑꯁꯤꯗꯒꯤ ꯄꯣꯛꯈꯤ ꯀꯥꯏꯅ ꯍꯥꯏ ꯁꯤꯁꯦ꯫ ꯑꯁꯤ ꯂꯦꯅꯤꯟꯒꯤ ꯁ꯭ꯇꯦꯆꯨ ꯃꯥꯜꯂꯦ꯫ ꯑꯗꯨꯒ ꯑꯩꯗꯣ ꯌꯧꯗꯣꯔꯦ꯫ ꯃꯃꯥꯡꯗ ꯂꯩꯔꯦ꯫ ꯑꯗꯣ ꯄꯞꯖꯤꯒꯤ ꯍꯥꯏꯔꯒ ꯑꯩꯈꯣꯏꯒꯤ ꯄꯞꯖꯤꯒꯤ ꯐꯤꯔꯣꯜ ꯀꯔꯤ ꯀꯔꯥ ꯌꯣꯟꯐꯝꯅꯦꯕꯀꯣ꯫ ꯑꯗꯨꯒ ꯖꯤꯞꯀꯁꯨ ꯈꯥꯝꯕꯅꯦꯕ꯫ ꯑꯗꯨꯗꯣ ꯌꯥꯝ ꯀꯟꯅ ꯆꯥꯎꯕ ꯈꯣꯠꯄꯗꯤ ꯅꯠꯇꯦ꯫ ꯃꯣꯏꯒꯤ ꯗ꯭ꯔꯦꯁꯀꯗꯣ ꯌꯣꯜꯂꯦꯒ ꯍꯥꯏꯕꯅꯦꯕ꯫ ꯁꯨꯝ ꯃꯣꯏꯒꯤ ꯁꯤꯐꯥꯏꯒꯤꯅꯤꯅ, ꯁꯤꯐꯥꯏ ꯗ꯭ꯔꯦꯁ ꯌꯣꯟꯐꯝꯅꯤ ꯏꯁꯦꯡ ꯁꯦꯡꯅ ꯍꯥꯏꯇꯥꯔꯦ꯫ ꯑꯗꯣ ꯄꯞꯖꯤꯒ ꯁꯨꯝ ꯃꯥꯟꯅꯩꯅ ꯑꯩꯅ ꯄꯞꯖꯤꯅ ꯍꯥꯏꯕ ꯋꯥꯅꯦ꯫ ꯑꯗꯣ ꯃꯌꯥꯝ ꯌꯦꯡꯕꯤꯌꯨ ꯑꯗꯣ꯫ ꯄꯞꯖꯤꯒꯤ ꯖꯪꯒꯜꯒꯤ ꯗ꯭ꯔꯦꯁ ꯂꯩ꯫ ꯖꯪꯒꯜꯒꯤ ꯗ꯭ꯔꯦꯁ꯫ ꯃꯣꯏꯒꯤ ꯄꯩꯁꯥꯗ ꯂꯨꯄꯥ 4200 ꯄꯤ ꯁꯤꯁꯦ꯫ ꯑꯁꯤ ꯖꯪꯒꯜꯒꯤꯗꯨꯅꯤ꯫ ꯑꯁꯤ ꯅꯣꯡꯃꯩ ꯃꯔꯨ ꯍꯥꯞꯐꯝꯗꯨꯅꯤ ꯁꯤꯁꯦ꯫ ꯑꯦꯃꯣ ꯀꯦꯟꯒꯩꯁꯦ꯫ ꯅꯣꯡꯃꯩ ꯃꯔꯨ ꯍꯥꯞꯐꯝ ꯉꯥꯛꯇꯅꯦ꯫ ꯂꯣꯏ ꯌꯣꯜꯂꯤꯅꯤ ꯃꯣꯏꯁꯦ꯫ ꯅꯥꯟꯗꯤ ꯅꯥꯜꯂꯦ꯫ ꯑꯁꯤꯁꯤꯅ ꯅꯣꯡꯃꯩꯒꯤ, ꯑꯩꯈꯣꯏꯒꯤ ꯅꯣꯡꯃꯩ ꯌꯥꯟꯅꯕꯗꯣ ꯑꯗꯨꯝ ꯉꯥꯛꯇꯅꯤ꯫ ꯈ꯭ꯋꯥꯏꯗꯩ ꯑꯍꯣꯡꯕꯗ ꯂꯨꯄꯥ 2300ꯗꯩ ꯍꯧꯕ ꯋꯥꯅꯤ꯫ ꯁꯤ ꯕꯦꯔꯥꯅꯤ, ꯇꯥꯡꯕꯖꯥꯠꯅꯤ꯫ ꯔꯦꯗ ꯗꯣꯠꯇꯣ ꯑꯁꯤ ꯄꯞꯖꯤꯗ ꯌꯥꯎꯕꯗꯣ ꯑꯗꯨ ꯉꯥꯛꯇꯅꯦ ꯃꯣꯏꯁꯦ꯫ ꯑꯁꯤꯗꯅ ꯁ꯭ꯀꯣꯞ ꯂꯩ꯫ ꯂꯣꯏ ꯁꯨꯔꯦ ꯁ꯭ꯀꯣꯞꯁꯦ꯫ ꯑꯁꯤꯒꯤ ꯅꯣꯡꯃꯩ ꯌꯦꯡꯉꯣ꯫ ꯅꯥꯜꯂꯦ꯫ ꯌꯣꯜꯂꯤꯅꯦ ꯃꯣꯏꯁꯦ꯫ ꯂꯨꯄꯥ 1,20,000 ꯄꯤꯅꯦ ꯑꯥꯗꯒꯤꯁꯤꯗ꯫ ꯃꯩ꯫ ꯑꯁꯤꯅ ꯅꯣꯡꯃꯩ꯫ ꯑꯁꯤꯅ AK-74꯫ ꯑꯗꯨꯒ ꯑꯁꯤꯗꯅ ꯄꯤꯁꯇꯣꯜ꯫ ꯅꯣꯡꯃꯩ ꯃꯌꯥꯝ ꯌꯥꯎꯔꯦ꯫ ꯑꯩꯈꯣꯏꯒꯤ ꯑꯃ ꯀꯩꯅꯣꯗꯣ, ꯑꯃ ꯀ꯭ꯔꯣꯁꯇꯣ, ꯑꯩꯈꯣꯏ ꯇꯦꯟꯒ ꯀꯥꯞꯅꯕꯗꯣ ꯑꯁꯤ ꯂꯩꯔꯦ꯫ ꯇꯦꯟ ꯀꯔꯤ ꯀꯔꯥ ꯀꯥꯞꯄꯩꯗꯣ꯫ ꯑꯁꯤꯗꯅ ꯕꯦꯒ ꯂꯩꯔꯦ꯫ ꯂꯦꯚꯦꯜ 1, 2ꯒꯤ ꯕꯦꯒ ꯉꯥꯛꯇꯅꯦ꯫ ꯂꯦꯚꯦꯜ 3ꯁꯦ ꯀꯔꯝꯕ ꯑꯣꯏꯗꯣꯏꯅꯣ ꯈꯪꯗꯦ ꯑꯁꯤꯁꯦ꯫ ꯑꯁ꯭ꯋꯥꯏꯗꯅ ꯃꯦꯒꯖꯤꯟꯒꯤ ꯂꯩꯔꯦ꯫ ꯑꯩꯈꯣꯏ ꯁꯤꯗ ꯃꯦꯒꯖꯤꯟ ꯉꯥꯛꯇꯅꯦ ꯁꯤꯁꯦ꯫ ꯀꯩꯀꯩ ꯑꯁꯤꯗꯅ ꯃꯣꯏꯒꯤ ꯐꯨꯔꯤꯠ ꯂꯨꯄꯥ 1000 ꯄꯤꯔꯦ ꯃꯣꯏꯒꯤ ꯄꯩꯁꯥꯗ ꯁꯤꯁꯦ꯫ ꯑꯁꯤꯗ ꯂꯩꯔꯦ ꯄꯞꯖꯤꯒꯤ ꯖꯤꯞꯇꯣ꯫ ꯑꯩ ꯌꯧꯁꯜꯂꯛꯑꯦ꯫ ꯑꯩꯈꯣꯏꯒꯤ ꯒꯥꯔꯤ ꯊꯧꯕꯗꯤ ꯌꯥꯗꯕꯤꯗ ꯈꯥꯝꯃꯒ ꯂꯩꯕꯗꯣ, ꯑꯗꯨꯗꯨꯅꯦ ꯁꯤꯁꯦ꯫ ꯃꯃꯥꯡꯒꯤ ꯀꯩꯅꯣꯁꯦ, ꯁꯤꯝꯕꯜꯁꯦ ꯌꯥꯝ ꯃꯥꯟꯅꯕꯅꯦ ꯁꯤꯁꯦ꯫ ꯑꯗꯨꯒ ꯑꯁꯤꯒꯤ ꯃꯅꯨꯡꯁꯤꯗ ꯃꯣꯏꯒꯤ ꯄꯨꯂꯤꯁꯀꯤ ꯀꯦꯝ, ꯁꯤꯁꯦ꯫ ꯄꯨꯂꯤꯁ ꯀꯦꯝ ꯃꯃꯥꯡꯗ ꯑꯩ ꯂꯩꯁꯦ꯫ ꯃꯌꯥꯝ, ꯑꯩꯒꯤ ꯚꯤꯗꯤꯑꯣꯁꯦ ꯉꯁꯤ ꯅꯨꯡꯉꯥꯏꯕ꯭ꯔꯥ ꯅꯨꯡꯉꯥꯏꯇꯕ꯭ꯔꯥ ꯑꯩ ꯈꯪꯗꯦ, ꯅꯨꯡꯉꯥꯏꯗꯧꯁꯨ ꯃꯥꯟꯗꯦ꯫ ꯄꯞꯖꯤꯒꯤ ꯃꯐꯝꯗꯣ ꯈꯪꯗ꯭ꯔꯦ ꯑꯩ꯫ ꯑꯗꯣ ꯅꯨꯡꯉꯥꯏꯇ꯭ꯔꯁꯨ ꯌꯦꯡꯕꯤꯕꯒꯤ ꯊꯥꯒꯠꯆꯔꯤ, ꯑꯗꯨꯒ ꯂꯣꯏꯕ ꯐꯥꯎꯕ ꯌꯦꯡꯕꯤꯕꯒꯤ꯫ ꯃꯇꯨꯡꯗ ꯅꯨꯡꯉꯥꯏꯅꯕ ꯑꯃꯨꯛ ꯍꯣꯠꯅꯒꯦ꯫ ꯑꯗꯣ ꯌꯥꯝ ꯀꯟꯅ ꯍꯩ ꯈꯣꯗꯅ ꯇꯧꯕꯁꯨ ꯅꯠꯇꯦ꯫ ꯑꯗꯣ ꯑꯩ 40K subscriber ꯍꯦꯜꯂꯦ, ꯊꯥꯒꯠꯆꯔꯤ꯫ ꯑꯗꯣ ꯃꯌꯥꯝꯅ ꯁꯕꯁꯀ꯭ꯔꯥꯏꯕ ꯇꯧꯕꯤꯕꯒꯤꯅꯦ꯫ ꯃꯌꯥꯝꯅ ꯑꯩꯅ ꯂꯩ ꯇꯂꯤ ꯇꯂꯤ ꯇꯧꯕꯁꯦ ꯃꯌꯥꯝꯅ ꯌꯦꯡꯕꯤꯗ꯭ꯔꯗꯤ ꯑꯩ ꯀꯩꯁꯨ 40 ꯌꯧꯔꯝꯃꯣꯏ꯫ 40 ꯌꯧꯔꯦ ꯍꯧꯖꯤꯛꯇꯤ, 40 ꯍꯦꯜꯂꯦ ꯈꯔ꯫ ꯑꯗꯣ ꯑꯩ ꯍꯟꯅ ꯍꯟꯅ ꯊꯥꯒꯠꯆꯔꯤ꯫ ꯃꯇꯨꯡꯁꯨ ꯑꯗꯨꯝ ꯌꯦꯡꯕꯤꯌꯣ, ꯍꯩꯇꯅ ꯇꯧꯖꯕꯁꯦ꯫ ꯑꯩ ꯃꯌꯥꯝꯗ ꯔꯤꯀ꯭ꯋꯦꯁ ꯑꯝꯇꯪ ꯇꯧꯖꯒꯦ꯫ ꯑꯗꯨꯗꯤ ꯗꯥꯔꯋꯤꯟ ꯁꯥꯏꯟꯁ ꯁꯔꯀꯜ ꯀꯧꯕ ꯆꯦꯅꯦꯜ ꯑꯃ ꯂꯩꯌꯦ꯫ ꯁꯤꯒꯤ ꯆꯦꯅꯦꯜꯁꯦ ꯍꯧꯖꯤꯛ ꯌꯥꯝꯅꯁꯨ ꯀꯨꯏꯗ꯭ꯔꯤ, ꯑꯗꯣ 10K ꯁꯕꯁꯀ꯭ꯔꯥꯏꯕꯔꯕꯨꯗꯤ ꯁꯨꯈ꯭ꯔꯦ꯫ ꯑꯗꯣ ꯁꯤꯒꯤ ꯆꯦꯅꯦꯜꯁꯦ ꯑꯩꯅ ꯃꯌꯥꯝꯗ ꯁꯞꯄꯣꯔꯠ ꯇꯧꯍꯟꯅꯤꯡꯉꯦ, ꯃꯔꯝꯗꯤ ꯃꯅꯤꯄꯨꯔꯗ ꯑꯍꯥꯟꯕ ꯐꯥꯔꯁ ꯆꯦꯅꯦꯜ ꯑꯣꯏꯗꯣꯏꯅꯦ꯫ ꯑꯩꯈꯣꯏꯒꯤ ꯌꯨꯇ꯭ꯌꯨꯕꯇ ꯑꯇꯩ ꯑꯇꯣꯞꯄ ꯆꯦꯅꯦꯜ ꯃꯌꯥꯝ ꯂꯩꯌꯦ, ꯑꯗꯣ ꯁꯤꯒꯤ ꯆꯦꯅꯦꯜꯁꯦ ꯁꯥꯏꯟꯁꯇ, ꯕꯤꯒ꯭ꯌꯥꯟꯗ ꯌꯨꯝꯐꯝ ꯑꯣꯏꯕ ꯆꯦꯅꯦꯜꯅꯦ꯫ ꯑꯩꯈꯣꯏꯒꯤ ꯃꯅꯤꯄꯨꯔꯗ ꯃꯥꯅ ꯑꯍꯥꯟꯕꯒꯤ ꯆꯦꯅꯦꯜꯅꯦ ꯑꯣꯏꯗꯣꯏꯁꯦ, ꯍꯥꯏꯔꯤꯕ ꯆꯦꯅꯦꯜꯁꯦ꯫ ꯑꯗꯨꯅ ꯑꯉꯥꯡ ꯂꯥꯏꯔꯤꯛ ꯂꯥꯏꯁꯨ ꯇꯝꯕ, ꯑꯗꯒꯤ ꯁꯦꯅꯤꯌꯔ ꯄꯦꯔꯦꯟꯁꯈꯩꯅꯁꯨ ꯌꯦꯡꯕꯗ ꯌꯥꯝꯅ ꯑꯅꯧ ꯑꯅꯧꯕꯁꯨ ꯀꯥꯟꯅꯒꯅꯦꯅ ꯈꯜꯂꯦ꯫ ꯕꯤꯒ꯭ꯌꯥꯟꯗ ꯌꯨꯝꯐꯝ ꯑꯣꯏꯔꯒ ꯑꯣꯏꯅ ꯁꯦꯝꯖꯕ ꯆꯦꯅꯦꯜꯅꯤꯅ ꯑꯩ ꯏꯁꯥꯃꯛꯁꯨ ꯌꯥꯝꯅ ꯄꯥꯝꯅ ꯌꯦꯡꯖꯩ꯫ ꯑꯗꯨꯅ ꯃꯌꯥꯝꯅꯁꯨ ꯁꯤꯒꯤ ꯆꯦꯅꯦꯜꯁꯦ ꯁꯞꯄꯣꯔꯠ ꯇꯧꯕꯤꯌꯣ꯫ ꯁꯕꯁꯀ꯭ꯔꯥꯏꯕ ꯇꯧꯗ꯭ꯔꯤꯕꯁꯤꯡꯅ ꯆꯪꯉꯒ ꯁꯕꯁꯀ꯭ꯔꯥꯏꯕ ꯇꯧꯕꯤꯌꯣ꯫ ꯑꯗꯨꯒ ꯑꯅꯧ ꯑꯅꯧꯕ ꯌꯥꯝ ꯅꯨꯡꯉꯥꯏꯒꯅꯤ, ꯑꯗꯨꯒ ꯌꯥꯝꯁꯨ ꯅꯨꯡꯉꯥꯏꯅꯤ, 100% 100ꯗ 100 ꯅꯨꯡꯉꯥꯏꯅꯤ, ꯑꯩ ꯒꯦꯔꯦꯟꯇꯤ ꯄꯤꯕ ꯉꯝꯅꯤ꯫ ꯃꯔꯝꯗꯤ ꯑꯩ ꯏꯁꯥꯃꯛ ꯌꯥꯝꯅ ꯄꯥꯝꯅ ꯅꯨꯡꯉꯥꯏꯅ ꯌꯦꯡꯖꯩꯌꯦꯕ, ꯕꯤꯒ꯭ꯌꯥꯟꯒ ꯑꯣꯏꯕꯅꯤꯅꯀꯣ꯫ ꯑꯗꯣ ꯍꯤꯔꯝ ꯈꯨꯗꯤꯡꯃꯛꯇ ꯀꯥꯟꯅꯅꯤꯌꯦ꯫ ꯑꯗꯨꯅ ꯃꯌꯥꯝꯅ ꯁꯞꯄꯣꯔꯠ ꯇꯧꯕꯤꯌꯣ꯫ ꯊꯥꯒꯠꯆꯔꯤ꯫